ꯑꯩꯒꯤ ꯉꯥ ꯂꯥꯛꯑꯦ꯫ ꯁꯤ ꯑꯩ ꯆꯥꯔꯣ ꯍꯥꯏꯔꯣ? ꯉꯥꯏꯈꯣ, ꯂꯞ ꯁꯥꯏꯟ ꯇꯥꯔꯝꯗꯣꯏꯅꯤ꯫ ꯂꯞ ꯁꯥꯏꯟꯅꯦ꯫ ꯆꯥꯔꯣꯀꯣ꯫ ꯑꯣ꯫ ꯌꯦꯡꯕꯗ ꯑꯣꯟꯊꯣꯛꯅ ꯅꯤꯡꯊꯤꯖꯩꯗ, ꯑꯣ ꯅꯪ꯫ ꯍꯥꯏ ꯃꯌꯥꯝ, ꯊꯣꯏꯕꯤ ꯅꯥꯕ ꯐꯔꯦ꯫ ꯉꯁꯤ ꯑꯩꯈꯣꯏꯅꯤ ꯀꯥꯏ ꯆꯠꯇꯣꯏꯕ? ꯉꯥ ꯂꯩꯕ꯫ ꯑꯣꯀꯦ꯫ ꯏꯕꯥꯅꯤ ꯉꯁꯤ, ꯃꯥꯁꯨ ꯁꯨꯇꯤ ꯂꯩꯌꯦꯕꯀꯣ꯫ ꯑꯗꯒꯤ ꯏꯕꯥꯅꯤ ꯑꯩꯈꯣꯏꯅꯤ ꯄꯨꯟꯅ ꯁꯨꯇꯤ ꯂꯩꯃꯤꯟꯅꯕ꯫ ꯑꯗꯒꯤ ꯉꯥ ꯂꯩꯕ ꯊꯣꯛꯎꯈꯤꯒꯦ꯫ ꯑꯗꯨꯒ ꯉꯥꯗꯣ ꯍꯣꯔꯦꯟ ꯊꯣꯡꯕꯗꯣ ꯎꯠꯂꯛꯀꯦ꯫ ꯀꯩ ꯈꯨꯊꯣꯡ ꯊꯣꯡꯗꯣꯏꯅꯣ? ꯇꯥꯎꯔ ꯊꯣꯡꯗꯣꯏꯅꯦꯕꯀꯣ꯫ ꯑꯗꯣ ꯉꯁꯤꯗꯤ ꯀꯩꯅꯣ ꯇꯧꯗꯣꯏꯅꯦ, ꯃꯧ ꯁꯥꯔ ꯊꯣꯡꯗꯣꯏꯕ꯫ ꯅꯠꯇꯦ, ꯃꯧꯗꯤ ꯃꯧꯅꯦꯕ꯫ ꯃꯥ ꯃꯧꯁꯦ ꯍꯧꯖꯤꯛ ꯅꯠꯇꯦ, ꯑꯣꯏꯗ꯭ꯔꯤ꯫ ꯅꯠꯇꯦꯕ꯫ ꯃꯧ ꯑꯣꯏꯗ꯭ꯔꯤꯕꯣ ꯍꯥꯏꯁꯦ? ꯅꯠꯇꯦ, ꯃꯧꯗꯤ ꯃꯧꯅꯦꯕ꯫ ꯑꯗ ꯃꯧ ꯑꯅꯧꯕꯤ ꯁꯥꯔꯒ ꯑꯩ, ꯑꯣꯀꯦ, ꯑꯣꯀꯦ꯫ ꯑꯩ ꯃꯧ ꯑꯅꯧꯕꯤ ꯌꯥꯝ ꯑꯣꯏꯕ ꯐꯪꯍꯧꯗꯕꯒꯤ꯫ ꯑꯗꯨꯒꯤ ꯃꯧ ꯃꯥ ꯑꯅꯧꯕꯤ ꯌꯨꯝꯗ ꯑꯩꯈꯣꯏꯕꯥꯅꯤ ꯂꯨꯍꯣꯡꯕ ꯂꯣꯏꯔꯒ ꯌꯥꯝ ꯊꯨꯅ ꯆꯪꯉꯛꯑꯦꯕ꯫ ꯀꯣ, ꯊꯕꯛꯀꯤ ꯁꯨꯇꯤꯗꯣ ꯌꯥꯝ ꯀꯨꯏꯅ ꯂꯧꯗꯕꯒꯤ꯫ ꯑꯗꯨꯒꯤ ꯃꯥꯗꯣ ꯃꯧꯒꯤ ꯐꯤꯖꯣꯜ ꯁꯦꯠꯂꯀꯥꯟꯗ ꯐꯖꯅ ꯊꯣꯡꯕꯗꯣ ꯃꯥ ꯊꯣꯡꯕꯗꯣ ꯃꯤꯁ ꯇꯧꯔꯦꯅ꯫ ꯑꯣꯀꯦ, ꯑꯩꯈꯣꯏꯕꯥꯅꯤ ꯆꯠꯂꯁꯤꯀꯣ ꯑꯗꯨꯗꯤ꯫ ꯑꯣꯀꯦ꯫ ꯉꯥ ꯂꯩꯕꯗꯨ ꯎꯠꯂꯛꯑꯒꯦ꯫ ꯑꯗꯨꯒ ꯑꯃꯨꯛ ꯊꯣꯡꯕꯗꯣ ꯃꯊꯪ ꯃꯊꯪ ꯇꯧꯔꯁꯤ꯫ Let's GO. ꯑꯩꯈꯣꯏꯅꯤ ꯊꯣꯛꯂꯛꯑꯦ꯫ ꯂꯝꯕꯤꯗ ꯂꯥꯛꯏ꯫ ꯇꯨ ꯈꯥꯎꯁꯦ ꯌꯥꯝ ꯊꯤ, ꯈꯥꯎ ꯌꯥꯝ ꯂꯨꯝꯃꯦꯕꯀꯣ꯫ ꯀꯤꯂꯣ 10, 15ꯃꯨꯛ ꯂꯨꯝꯕ꯭ꯔꯥ? ꯑꯗꯨ ꯏꯕꯥꯅꯤ ꯆꯠꯂꯗꯤ ꯑꯗꯨꯝ ꯑꯩꯅ ꯑꯗꯨꯝ ꯄꯥꯏꯕꯤꯅꯤ꯫ ꯑꯩꯅ ꯆꯠꯀꯥꯟꯗꯗꯤ ꯃꯥ ꯀꯥꯡꯊꯣꯟ ꯊꯥꯡꯒꯠꯂꯒ ꯃꯈꯥꯗꯒꯤ ꯀꯩꯅꯣ, ꯈꯣꯡꯎꯞꯀ ꯂꯧꯊꯣꯛꯑꯦ ꯃꯈꯥꯗꯒꯤ ꯀꯥꯡꯊꯣꯟ ꯊꯥꯡꯗꯣꯛꯑꯒ꯫ ꯑꯩ ꯂꯩꯔꯦ, ꯃꯥ ꯁꯣꯟꯖꯜꯂꯤ꯫ ꯆꯨꯝꯕ꯭ꯔꯥ? ꯆꯨꯝꯃꯤ꯫ ꯉꯥ ꯂꯩꯕ ꯌꯧꯗꯣꯔꯕꯣ? ꯌꯧꯗꯣꯔꯦ꯫ ꯂꯝꯕꯤꯗꯤ ꯄꯣꯁ ꯇꯥꯔꯦ꯫ ꯂꯝꯕꯤꯗꯤ ꯌꯥꯗ꯭ꯔꯦ꯫ ꯂꯥꯏꯠ ꯊꯥꯜꯂꯣ, ꯂꯥꯏꯠ, ꯂꯥꯏꯠ ꯊꯥꯜꯂꯣ꯫ ꯃꯣꯏ ꯁꯤ ꯂꯩ ꯌꯨꯝꯁꯤꯡꯁꯦ ꯃꯩ ꯂꯣꯏ ꯃꯨꯊꯠꯂꯦ꯫ ꯂꯩꯈꯣꯝ ꯊꯣꯛꯑꯦ ꯐꯖꯅ꯫ ꯌꯥꯔꯕ? ꯂꯩꯈꯣꯝ ꯌꯥꯝ ꯂꯩꯀꯣ꯫ ꯉꯥ ꯂꯩꯐꯝ ꯌꯧꯗꯣꯔꯦ꯫ ꯁꯤ ꯌꯥꯔꯕꯣ? ये एक बार नीचे वाला। ये 220 वाला है, बिना अंडा वाला है ये। हाँ, वो दे दो। 220 का। क्यों? बिना अंडा वाला है ना, 220 है, अंडा वाला। 200 कौन सा? ये 200 अंडा वाला। हाँ, वो दे दो। 220 हो गया? ꯉꯀ꯭ꯔꯥ꯫ ꯑꯗꯣ ꯑꯩ ꯆꯥꯅꯤꯡꯗꯦ ꯃꯣꯏ ꯉꯀ꯭ꯔꯥ꯫ ꯑꯩ ꯍꯥꯏꯔꯛꯎꯔꯥ ꯉꯥꯈꯩ? ꯍꯥꯏꯔꯣ, ꯍꯥꯏꯔꯣ꯫ ꯃꯃꯜ ꯍꯪꯉꯣ ꯑꯗꯨꯝ꯫ ꯁꯤ ꯀꯌꯥꯅꯣ? ꯃꯃꯜ ꯍꯪꯉ ꯍꯪꯉ ꯍꯥꯏꯔꯣ ꯍꯥꯏꯔꯣ꯫ ꯁꯤ ꯉꯥꯍꯩꯅꯦꯕꯀꯣ꯫ ꯉꯥꯍꯩ꯫ ꯁꯤꯅ ꯀꯤꯂꯣꯗ 140 ꯑꯩ ꯑꯗꯨꯝ ꯈꯪꯉꯦ꯫ ꯑꯗꯨꯒ ꯁꯤꯁꯤꯅꯅꯦ, ꯁꯤꯅ ꯔꯧ ꯃꯆꯥ꯫ ꯁꯤꯅ 160꯫ ꯑꯗꯨꯒ ꯁꯤꯁꯤꯅ ꯔꯧ ꯑꯆꯧꯕ꯫ ꯁꯤꯅ ꯃꯔꯨꯝ ꯌꯥꯎꯕꯒꯤ ꯂꯨꯄꯥ 200꯫ ꯁꯤꯅ ꯃꯔꯨꯝ ꯌꯥꯎꯗꯕꯒꯤ ꯂꯨꯄꯥ 210꯫ ꯁꯤꯁꯦ? ꯁꯤ ꯂꯩꯁꯦ? ꯑꯩꯈꯣꯏ ꯑꯁꯤꯁꯦ ꯑꯣꯏꯅ ꯂꯧꯔꯅꯤ, ꯃꯔꯨꯝ ꯌꯥꯎꯗꯕ꯫ ꯀꯤꯂꯣ ꯑꯃꯇꯪ꯫ ꯑꯗꯨꯒ ꯁꯤꯁꯤꯅ, ꯁꯤꯁꯦ ꯑꯩꯅ ꯈꯟꯕꯗ ꯄꯦꯡꯕꯥ ꯃꯥꯜꯂꯦ, ꯄꯦꯡꯕꯥ꯫ ꯗꯦꯁꯀꯤ ꯄꯦꯡꯕꯥ ꯃꯥꯜꯂꯦ꯫ ꯑꯣꯀꯦ꯫ भैया, ये किलो में कितना? भैया, 180। और ये? ꯁꯤꯅ 180, ꯁꯤꯅ 200꯫ ꯃꯅꯤꯄꯨꯔꯗꯗꯤ ꯀꯌꯥ ꯄꯤꯒꯦ ꯈꯪꯗꯦ꯫ ꯉꯥ ꯐꯟ ꯁꯦꯝꯖꯔꯒꯦ ꯌꯦꯡꯉꯣ꯫ ꯑꯣ, ꯈꯥꯖꯤꯡ ꯑꯆꯧꯕꯁꯤꯁꯨ ꯌꯥꯎꯔꯦ꯫ ꯃꯣꯏ ꯉꯥ ꯈꯨꯁꯦꯝꯁꯦ ꯌꯦꯡꯁꯤ꯫ ꯑꯗꯣ ꯑꯁꯤꯗ ꯉꯥ ꯃꯀꯛ ꯊꯝꯃꯤꯁꯦ ꯉꯀ꯭ꯔꯥꯅꯤꯀꯣ꯫ ꯑꯩꯗꯤ ꯆꯥꯅꯤꯡꯗꯦ꯫ ꯃꯣꯏꯗꯤ ꯁꯤ ꯉꯥ, ꯁꯤ ꯊꯥꯡꯁꯤꯅ ꯂꯣꯏꯔꯦꯀꯣ ꯁꯦꯝꯃꯤꯁꯦꯀꯣ? ꯍꯥꯏꯗꯤ ꯑꯇꯣꯞꯄ ꯁꯤꯖꯤꯟꯅꯗꯦꯕ? ꯁꯤꯖꯤꯟꯅꯗꯦ꯫ ꯑꯁꯤꯅ ꯄꯪꯂꯥꯗ꯫ ꯃꯣꯏ ꯈꯨꯀꯛꯁꯦ꯫ ꯉꯥ ꯂꯩꯕ ꯂꯣꯏꯔꯦ꯫ ꯍꯧꯖꯤꯛ ꯏꯟꯖꯥꯡ ꯂꯩ꯫ ꯏꯟꯖꯥꯡ ꯅꯥꯄꯤ ꯂꯩꯊꯔꯒꯦ꯫ ꯃꯌꯥꯏ꯫ धनिया डाल दो 10 का। ꯈꯖꯤꯛ ꯈꯖꯤꯛ ꯂꯧꯔꯛꯑꯒꯦ꯫ ꯚꯩꯌꯥ, ꯕꯤꯟꯁ ꯄꯦꯛ ꯇꯧꯔꯣ꯫ ꯄꯥꯟꯂꯣ? ꯄꯥꯟꯁꯦ ꯃꯆꯥ ꯃꯆꯥ ꯈꯟꯒꯦꯕ꯫ ꯀꯌꯥ ꯄꯤꯅꯣ ꯀꯤꯂꯣꯗ? ये किलो में कितना? भैया, एक पाव दे दो। ꯏꯟꯖꯥꯡ ꯂꯩꯕ ꯂꯣꯏꯔꯦ꯫ ꯍꯥꯞꯆꯤꯜꯂꯣ꯫ ꯏꯟꯖꯥꯡ ꯈꯔꯒ ꯂꯩꯈꯤꯗꯣꯏꯅꯦ꯫ ꯀꯥꯏ ꯂꯩꯈꯤꯗꯣꯏꯅꯣ? ꯊꯕꯤꯒꯨꯝꯕꯁꯦ, ꯃꯣꯏꯒꯤ ꯊꯕꯤꯁꯦ ꯌꯥꯝꯗ꯭ꯔꯦ, ꯐꯁꯨ ꯐꯖꯗ꯭ꯔꯦꯕꯀꯣ꯫ ꯊꯕꯤ ꯂꯩꯈꯤꯅꯤ, ꯑꯗꯨꯒ ꯐꯗꯤꯒꯣꯝꯒ ꯁꯤꯡꯒꯁꯨ ꯂꯩꯈꯤꯗꯣꯏꯅꯦ꯫ ꯌꯥꯔꯦ꯫ ꯉꯥꯅ ꯃꯊꯛ ꯊꯪꯉꯕ? ꯑꯣꯀꯦ꯫ ꯌꯥꯏ꯫ ꯅꯠꯇ꯭ꯔꯗꯤ ꯄꯠꯀꯗꯣꯏꯅꯦ꯫ ꯂꯣꯏꯔꯦ? ꯆꯠꯂꯁꯤꯔꯥ? ꯄꯅꯤꯔ ꯂꯩꯒꯦꯁꯤꯔꯥ? ꯄꯅꯤꯔ ꯂꯥꯎ, ꯂꯥꯎ꯫ ꯄꯅꯤꯔ ꯀꯩꯅꯣ? ꯄꯅꯤꯔ एक पाव दे दो। ꯄꯅꯤꯔ ꯂꯧꯔꯦ, ꯗꯍꯤꯒ꯫ ꯀꯌꯥ ꯀꯌꯥꯅꯣ ꯄꯅꯤꯔꯁꯤꯅ? ꯁꯤ ꯄꯋꯥ ꯑꯃꯅꯦꯕ, 60꯫ ꯑꯗꯣ ꯃꯤ ꯑꯅꯤꯒꯤꯗꯤ ꯌꯥꯝ ꯀꯣꯟꯅꯩ꯫ ꯌꯥꯏ꯫ ꯑꯗꯨꯅ ꯁꯤ ꯍꯥꯞꯄꯒ ꯊꯣꯡꯒꯦ꯫ ꯃꯥꯏ ꯗꯨꯀꯥꯟꯁꯦ꯫ ꯆꯠꯂꯦ, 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 ꯆꯠꯂꯦ꯫ ꯏꯟꯖꯥꯡ ꯂꯩ ꯂꯣꯏꯔꯦ ꯍꯜꯂꯛꯑꯦ꯫ ꯋꯥꯕ꯭ꯔꯣ? ꯐꯗꯤꯒꯣꯝ ꯐꯪꯉꯛꯇꯦ, ꯉꯥ ꯊꯣꯡꯕ ꯐꯗꯤꯒꯣꯝ ꯊꯥꯛꯑꯣꯏꯗꯣꯔꯤ ꯉꯁꯤ꯫ ꯋꯥꯕ꯭ꯔꯣ? ꯋꯥꯗꯦ꯫ ꯀꯥ ꯌꯧꯔꯦ꯫ ꯊꯣꯡꯖꯤꯜꯂꯒꯦ꯫ ꯗꯦꯡ ꯗꯦꯡ ꯗꯦꯡ, ꯁꯕꯥꯁ! ꯍꯧꯖꯤꯛ ꯃꯧ ꯑꯅꯧꯕꯤ ꯁꯥꯕ ꯀꯝꯄ꯭ꯂꯤꯠꯇ ꯂꯣꯏꯔꯦ ꯃꯥ ꯍꯧꯖꯤꯛ ꯀꯣ꯫ ꯑꯉꯥꯡꯕ ꯇꯧꯊꯔꯦꯀꯣ ꯁꯨꯠꯀꯁꯦ꯫ ꯐꯖꯕ꯭ꯔꯥ? ꯐꯖꯩ, ꯐꯖꯩ꯫ ꯌꯨꯝꯗ ꯊꯣꯛꯄꯗꯁꯨ ꯁꯨꯃꯥꯏꯅ ꯑꯗꯨꯝ ꯇꯧꯗꯣꯏꯅꯤꯅꯦ꯫ ꯑꯩꯗꯤ ꯌꯨꯝ ꯊꯣꯛꯄ ꯈꯨꯗꯤꯡꯒꯤ ꯃꯧ ꯑꯅꯧꯕꯤꯅꯦ ꯑꯗꯨꯝ ꯑꯣꯏꯔꯤꯁꯦ꯫ ꯑꯩ ꯗ꯭ꯔꯦꯁ ꯀꯩꯀꯥꯗꯣ ꯅꯍꯥꯟꯈꯩ ꯁꯦꯠꯇꯕꯅꯤꯅꯀꯣ꯫ ꯑꯗꯨꯝ ꯍꯜꯂꯒ ꯂꯩ, ꯑꯗꯨꯒ ꯌꯨꯝ ꯆꯠꯄꯗ ꯑꯗꯨꯝ ꯁꯦꯠꯂꯦ꯫ ꯁꯦꯝꯗꯔꯣ, ꯁꯦꯝꯗꯔꯣ꯫ ꯀꯦꯃꯦꯔꯥꯃꯦꯟ ꯑꯣꯏꯕꯁꯤ ꯌꯥꯝ ꯀꯥꯟꯅꯔꯦ꯫ ꯏꯟꯖꯥꯡ ꯁꯦꯝꯕꯁꯨ ꯁꯦꯝꯗꯕꯤꯗ ꯐꯖꯅ ꯐꯝꯊꯔꯅꯤ ꯌꯦꯡꯁꯦ꯫ ꯁꯤꯗ ꯑꯩꯅ ꯐꯝꯃꯤꯁꯦ ꯑꯦꯡꯒꯜ ꯐꯖꯅ ꯂꯧꯏꯅꯤꯀꯣ, ꯅꯪ ꯐꯖꯅꯕ꯫ ꯑꯗꯨꯅ ꯑꯩꯁꯤꯁꯨ ꯑꯗꯨꯝ ꯍꯥꯔꯗ ꯋꯥꯔꯛ ꯑꯃꯅꯦꯕꯀꯣ꯫ ꯈꯪꯉꯤꯗ꯫ ꯍꯧꯖꯤꯛ ꯗ꯭ꯔꯦꯁ ꯐꯖꯅꯀꯣ ꯀꯦꯕꯁꯤꯗ ꯏꯁꯩ ꯑꯃ ꯁꯛꯅꯤꯡꯉꯦ꯫ ꯏꯁꯩ ꯑꯃ ꯁꯛꯆꯔꯛꯀꯦ ꯌꯥꯒꯗ꯭ꯔꯣ? ꯌꯥꯏꯅ꯫ ꯍꯥ, ꯌꯥꯕ꯭ꯔꯥ? ꯏꯁꯩ ꯑꯃ ꯁꯛꯆꯔꯛꯀꯦ꯫ ꯑꯣꯀꯦ, ꯍꯧꯖꯤꯛ ꯕꯦꯛꯒ꯭ꯔꯥꯎꯟꯗ ꯏꯁꯩ ꯑꯃ ꯍꯥꯞꯆꯤꯜꯂꯛꯑꯒꯦ꯫ ꯀꯣꯄꯤꯔꯥꯏꯠ ꯆꯥꯗꯅꯕ ꯑꯩꯅ ꯑꯗꯨꯝ ꯁꯛꯆꯤꯜꯂꯛꯑꯒꯦꯀꯣ ꯑꯗꯨꯗꯤ꯫ ꯅꯪꯅ ꯀꯦꯕ ꯁꯛꯇꯝꯗꯣ ꯐꯥꯏꯔꯦꯜ ꯊꯥꯒꯤ ꯂꯨꯍꯣꯡꯕ ꯆꯠꯂꯝꯗꯥꯏꯒꯤ ꯃꯇꯝꯗ ꯃꯦꯔꯥ ꯊꯥꯒꯤ ꯁꯅꯥꯔꯩꯒꯨꯝ, ꯁꯅꯥꯔꯩ ꯀꯥꯏꯅ, ꯑꯣ, ꯁꯤꯗ ꯂꯩ, ꯁꯅꯥꯔꯩ, ꯁꯤꯗꯗꯤ ꯂꯩ ꯈꯨꯏꯔꯦ꯫ ꯁꯅꯥꯔꯩꯒꯨꯝ ꯌꯦꯡꯕꯗ ꯑꯣꯟꯊꯣꯛꯅ ꯅꯤꯡꯊꯤꯖꯩꯗ, ꯑꯣ, ꯅꯪꯅ ꯀꯦꯕ ꯁꯛꯇꯝꯗꯨ꯫ ꯁꯤꯡꯁꯦ ꯂꯣꯏ ꯄꯠꯂꯦ꯫ ꯑꯄꯠꯄ ꯁꯤꯡ꯫ ꯍꯧꯖꯤꯛꯇ ꯂꯩꯇ ꯉꯥꯏꯗꯥꯏꯅꯦ? ꯍꯧꯖꯤꯛꯇ ꯂꯩꯔꯤꯅꯦ, ꯂꯣꯏ ꯄꯠꯂꯦ꯫ ꯁꯤ ꯉꯥꯁꯦ ꯆꯥꯕ ꯂꯣꯏꯔꯕ ꯅꯠꯇ꯭ꯔꯣ? ꯚꯤꯗꯤꯑꯣ ꯅꯝꯕꯩ ꯃꯃꯥꯡꯗ ꯍꯧꯖꯤꯛ ꯂꯣꯏ ꯈꯤꯟꯖꯤꯜꯂ ꯊꯝꯃꯦ꯫ ꯉꯥꯁꯨ ꯀꯩꯁꯨ ꯃꯥ ꯃꯅꯝ ꯅꯝꯒꯦꯔꯥ ꯅꯝꯃꯣꯏꯒꯦꯔꯥ ꯉꯥꯏꯍꯥꯛ ꯈꯥꯡꯖꯔꯅꯤ꯫ ꯅꯝꯗꯦ ꯑꯩꯒꯤ꯫ ꯅꯝꯗꯕ꯭ꯔꯣ? ꯌꯦꯡꯒꯦ꯫ ꯁꯤꯡꯁꯦ ꯂꯣꯏ ꯄꯠꯂꯦ ꯍꯥꯏꯕ꯫ ꯉꯥꯁꯦ ꯑꯗꯨꯝ ꯃꯁꯥ ꯑꯗꯨꯝ ꯐꯩꯀꯣ? ꯐꯖꯅ ꯆꯥꯝꯈ꯭ꯔꯦ ꯃꯥꯅ꯫ ꯑꯩ ꯅꯨꯄꯤꯁꯤ ꯌꯥꯡ ꯌꯥꯗ꯭ꯔꯕꯣ? ꯑꯇꯣꯞꯄ ꯑꯃ ꯂꯧꯊꯣꯛꯇ꯭ꯔꯗꯤ ꯌꯥꯔꯣꯏ ꯁꯦ꯫ ꯑꯣꯀꯦ, ꯑꯣꯀꯦ꯫ ꯑꯗꯨꯗꯤ ꯃꯈꯥ ꯑꯗꯨꯝ ꯁꯦꯝꯗꯣꯔꯣꯀꯣ꯫ ꯑꯩ ꯄꯤꯔꯛꯎꯔꯥ ꯅꯪꯒꯤ ꯁꯤꯡ ꯑꯇꯣꯞꯄ? ꯁꯤꯡ ꯑꯃ ꯄꯤꯕꯤꯔꯛꯑꯣ꯫ ꯑꯣꯀꯦ, ꯑꯣꯀꯦ, ꯂꯩꯔꯦ, ꯂꯩꯔꯦ꯫ ꯑꯩꯈꯣꯏ ꯏꯟꯖꯥꯡ ꯁꯦꯝꯕ ꯂꯣꯏꯁꯤꯜꯂꯦ꯫ ꯁꯤ ꯉꯥ ꯂꯩꯔꯦ꯫ ꯀꯩ ꯊꯨꯝ ꯍꯥꯞꯆꯤꯜꯂꯒꯦꯔꯣ? ꯊꯨꯝ ꯈꯤꯇꯪ ꯍꯥꯞꯀꯦ, ꯃꯆꯨꯒ ꯑꯗꯨꯒ ꯉꯧꯊꯣꯛꯇꯣꯏꯅꯦ꯫ ꯇꯥꯃꯣ, ꯑꯗꯨꯒꯤ ꯇꯤꯜꯍꯧ ꯆꯅꯝꯗꯣ ꯅꯪ ꯁꯨꯕꯤꯔꯛꯎꯀꯣ꯫ ꯊꯦꯡꯖꯤꯜꯂꯛꯑꯣ꯫ ꯁꯤ ꯀꯣꯟ ꯌꯥꯎꯔꯁꯤꯔꯣ? ꯑꯣꯀꯦ, ꯑꯣꯀꯦ, ꯁꯤꯗꯔꯒꯦ꯫ ꯊꯦꯡꯖꯤꯜꯂꯛꯑꯅꯤ, ꯑꯩ ꯉꯥ ꯁꯠ ꯆꯥꯝꯊꯣꯔꯛꯑꯒꯦ꯫ ꯇꯣ ꯂꯧꯊꯣꯛ ꯈꯥꯏꯔꯣ ꯑꯝꯇ ꯌꯦꯡꯒꯦ꯫ ꯁꯤ ꯇꯥꯎꯗꯣꯏꯅꯦꯕ? ꯇꯥꯎꯔꯒ ꯑꯣꯏꯅ ꯊꯣꯡꯁꯦꯕ꯫ ꯑꯗꯣ ꯑꯩꯗꯤ ꯑꯇꯥꯎꯕ ꯈꯨꯗꯤꯡꯒꯤ ꯑꯗꯨꯝ ꯃꯍꯤ ꯃꯆꯦꯠ ꯑꯃ ꯆꯥꯏꯀꯣ꯫ ꯈꯪꯉꯤ꯫ ꯅꯪꯒꯤ ꯑꯗꯨꯝ ꯈꯔ ꯑꯗꯨꯝ ꯃꯨꯟꯅ ꯇꯥꯎꯔꯒꯦ꯫ ꯑꯣꯀꯦ꯫ ꯑꯗꯣ ꯈꯔ ꯑꯃ ꯃꯣꯔꯣꯛ ꯃꯦꯠꯁꯤꯔꯥ, ꯃꯣꯔꯣꯛꯀ ꯇꯧꯔꯒ? ꯌꯥꯏ꯫ ꯍꯣꯏ, ꯌꯥꯅꯤ, ꯌꯥꯅꯤ꯫ ꯆꯥꯝꯊꯣꯔꯛꯑꯒꯦꯀꯣ꯫ ꯁꯤꯗ ꯁꯤ ꯁꯨꯒꯥꯏꯔꯒꯦꯀꯣ꯫ ꯌꯥꯔꯦ, ꯍꯧꯔꯁꯤ, ꯊꯥꯗꯔꯛꯑꯣ꯫ ꯀꯦꯃꯦꯔꯥꯃꯦꯟ ꯁꯨꯡ ꯁꯤꯗꯕꯅꯦ꯫ ꯀꯦꯃꯦꯔꯥꯃꯦꯟꯗꯤ ꯌꯥꯝ ꯁꯤꯒꯟꯗꯦ ꯍꯥꯏꯅꯦ꯫ ꯑꯣ, ꯑꯩ ꯆꯥꯔꯅꯤ ꯂꯞ ꯁꯥꯏꯗꯅ꯫ ꯅꯪꯅ ꯊꯣꯏꯀꯤ ꯑꯩ ꯆꯥꯅꯕ ꯁꯦꯝꯕ ꯃꯥꯜꯂꯦ꯫ ꯃꯥꯅ? ꯅꯠꯇꯦ, ꯃꯤꯅ ꯀꯛꯂꯛꯑꯒ꯫ ꯑꯁ, ꯑꯩꯗꯤ ꯃꯥꯅꯦ ꯍꯥꯏꯔꯅꯤ ꯍꯥꯏꯔꯀꯥꯟꯗ꯫ ꯇꯜꯂꯦ꯫ ꯌꯥꯝ ꯔꯣꯃꯥꯟꯇꯤꯛ ꯑꯣꯏꯗꯦ꯫ ꯂꯝ ꯑꯃ ꯁꯥꯏ ꯑꯃ ꯌꯥꯎꯔꯤ ꯁꯤꯗ꯫ ꯑꯃꯁꯨ ꯌꯥꯎꯔꯤ꯫ ꯑꯗꯣ ꯁꯤ ꯅꯪꯒꯤ ꯆꯥꯅꯕ ꯁꯤ ꯑꯍꯨꯝꯁꯦ ꯃꯨꯜꯍꯟꯕꯅꯦꯀꯣ꯫ ꯅꯪ ꯀꯌꯥ ꯆꯥꯗꯣꯏꯅꯣ ꯆꯥꯔꯣ꯫ ꯑꯝꯇꯪ ꯆꯥꯅꯤꯍꯦ꯫ ꯑꯝꯇꯪ ꯆꯥꯔꯣ꯫ ꯑꯗꯨꯑꯣꯏꯗꯤ ꯑꯅꯤꯃꯅ ꯎ ꯃꯣꯔꯣꯛꯀ ꯇꯧꯔ ꯃꯣꯔꯣꯛ ꯃꯦꯠꯂꯁꯤ꯫ ꯁꯤ ꯂꯞꯁꯦ ꯇꯧꯔꯁꯤ, ꯂꯞ꯫ ꯌꯥꯝ ꯁꯥꯔꯤꯕꯅꯤ꯫ ꯑꯩ ꯈꯤꯇꯪ ꯊꯦꯡꯉꯔꯣꯏ, ꯄꯣꯛꯀꯅꯤ꯫ ꯉꯥꯛꯇꯪ ꯂꯩꯔ ꯆꯥꯎ꯫ ꯑꯩꯅ ꯆꯥꯛ ꯂꯥꯝꯃꯦ ꯍꯥꯏꯍꯧꯕꯗꯒꯤ ꯍꯧꯖꯤꯛ ꯁꯥꯏꯠ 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 ꯇꯧꯈꯠꯈ꯭ꯔꯦ꯫ ꯀꯩꯅꯣꯗꯨꯕꯣ? ꯍꯤꯡ, ꯍꯥꯞꯆꯤꯜꯂꯣ, ꯍꯥꯞꯆꯤꯜꯂꯣ꯫ ꯍꯤꯡ ꯍꯥꯞꯄꯦ꯫ ꯑꯗꯨꯒ ꯁꯣꯝꯅ ꯏꯟꯖꯥꯡ ꯑꯣꯏꯗꯣꯏꯅꯦ ꯅꯠꯇ꯭ꯔꯥ? ꯁꯣꯝ ꯊꯣꯡꯉꯅꯤ꯫ ꯁꯤꯁꯦ ꯇꯥꯎꯕ ꯂꯣꯏꯔꯀꯥꯟꯗ ꯁꯤ ꯇꯥꯎꯗꯧꯕ ꯈꯔ ꯋꯥꯠꯂꯤꯀꯣ꯫ ꯇꯦꯖꯄꯥꯠꯅꯦ꯫ ꯑꯣ꯫ ꯍꯧꯋꯦ꯫ ꯆꯣꯡꯉꯅꯤꯀꯣ꯫ ꯑꯩ ꯉꯥ ꯊꯣꯛꯄꯤꯒꯦ ꯁꯨꯃꯥꯏꯅ ꯈꯔ ꯈꯔ ꯇꯧꯔ꯫ ꯀꯩꯅꯣ, ꯃꯤꯊꯤ꯫ ꯃꯤꯊꯤ꯫ ꯁꯤ ꯇꯤꯜꯍꯧ ꯆꯅꯝ ꯉꯧꯔꯤꯉꯩꯗ ꯁꯤ ꯇꯥꯎꯁꯤ ꯃꯨꯜꯂꯛꯑꯅꯤꯅ ꯍꯥꯏ ꯅꯠꯇ꯭ꯔꯥ? ꯃꯨꯜꯂꯛꯑꯅꯤ꯫ ꯑꯗꯨ ꯆꯞ ꯆꯥꯅꯔꯅꯤ꯫ ꯑꯣꯀꯦ꯫ ꯖꯤꯔꯥ ꯈꯔ ꯍꯥꯞꯀꯦ꯫ ꯌꯥꯝ, ꯃꯥꯁꯦ ꯀꯩ ꯍꯥꯏꯅꯤ, ꯃꯇꯝꯁꯦ ꯌꯥꯝ, ꯃꯇꯝ ꯅꯠꯇꯦ, ꯌꯥꯝ ꯊꯨꯏꯌꯦꯕ ꯊꯕꯛ ꯇꯧꯕꯗ꯫ ꯑꯩꯅ ꯌꯥꯝ ꯇꯞꯄ, ꯃꯥꯅ ꯌꯥꯝ ꯊꯨꯕ ꯇꯧꯔꯤꯁꯦ꯫ ꯑꯣꯄꯣꯖꯤꯠ ꯅꯪ ꯆꯥꯛ ꯂꯥꯝꯃꯦ ꯍꯥꯏꯕꯒꯤꯗꯣ ꯑꯩ ꯅꯨꯡꯉꯥꯏꯇꯦ꯫ ꯇꯞ ꯇꯞ ꯇꯧ ꯂꯩ꯫ ꯁꯤꯁꯦ ꯉꯧꯔꯤꯉꯩꯗꯀꯣ, ꯉꯥꯁꯦ ꯑꯗꯨꯝ ꯃꯨꯜꯂꯛꯑꯅꯤꯕ꯫ ꯑꯗꯣ ꯑꯗꯨꯝ ꯆꯥꯟꯅꯔꯗꯣꯏꯅꯤ꯫ ꯑꯣ, ꯁꯤꯁꯤꯅ ꯉꯥ ꯇꯥꯎꯕꯩꯅꯤ꯫ ꯉꯥꯏꯈꯣ, ꯖꯔꯞ ꯑꯃ ꯄꯣꯔꯛꯀꯦ꯫ ꯑꯁꯤ ꯇꯥꯗ꯭ꯔꯦ, ꯇꯥꯗ꯭ꯔꯦ꯫ ꯇꯥꯗꯦ꯫ ꯂꯧꯊꯔꯒꯦ, ꯑꯗꯨ ꯌꯥꯔꯅꯤ꯫ ꯑꯩꯗꯣ ꯀꯩꯅꯣ ꯀꯩꯀꯥꯁꯦ, ꯇꯦꯖꯄꯥꯠ ꯀꯩꯀꯥꯁꯦ ꯄꯨꯔꯥ ꯀꯥꯁꯟꯈ꯭ꯔꯅꯦꯅ ꯑꯩꯅ ꯁꯠ ꯁꯠ ꯍꯥꯞꯆꯤꯜꯂꯤꯁꯦ꯫ ꯉꯥ ꯂꯧꯊꯣꯛꯀꯦꯀꯣ ꯑꯝꯇ꯫ ꯁꯤꯗ ꯉꯥ ꯂꯧꯊꯣꯛꯑꯣ, ꯂꯧꯊꯣꯛꯑꯣ꯫ ꯑꯗꯣ ꯅꯪꯁꯨ ꯍꯧꯖꯤꯛꯀꯥꯟꯗꯤ ꯈꯔ ꯊꯨꯔꯛꯑꯦ ꯑꯗꯨꯗꯤ꯫ ꯍꯥꯟꯅꯗꯤ ꯌꯥꯝ ꯇꯞꯄꯝꯃꯤꯗꯅ꯫ ꯑꯗꯣ ꯑꯩꯅ ꯏꯁꯧ ꯂꯥꯡꯃꯟꯕꯗꯒꯤ ꯈꯔ ꯊꯨꯔꯛꯑꯦ꯫ ꯏꯁꯧꯁꯨ ꯌꯥꯝ ꯂꯥꯡꯕ ꯍꯩꯌꯦ ꯇꯧꯔꯤꯁꯦ꯫ ꯑꯩꯈꯣꯏꯒꯤ ꯏꯁꯄꯤꯀꯔ ꯃꯆꯥꯗ ꯌꯥꯝ ꯍꯧꯕꯗꯣ, ꯋꯥꯠ ꯌꯥꯝ ꯆꯥꯎꯕꯗꯣ ꯑꯗꯨꯅꯦ ꯌꯥꯝ ꯇꯧꯔꯤꯁꯦ꯫ ꯍꯥꯎꯔꯣ? ꯁꯤꯁꯦ ꯊꯣꯡ ꯊꯝꯈ꯭ꯔꯒꯦ꯫ ꯑꯩꯒꯤ ꯉꯥ ꯂꯥꯛꯑꯦ꯫ ꯁꯤ ꯑꯩ ꯆꯥꯔꯣ ꯍꯥꯏꯔꯣ? ꯉꯥꯏꯈꯣ, ꯂꯞ ꯁꯥꯏꯟ ꯇꯥꯔꯝꯗꯦ꯫ ꯂꯞ ꯁꯥꯏꯟꯅꯦ꯫ ꯆꯥꯔꯣꯀꯣ꯫ ꯑꯣ, ꯕꯥꯏ ꯕꯥꯏ꯫ ꯊꯣꯡꯉꯣ, ꯊꯣꯡꯉꯣ꯫ ꯕꯥꯏ꯫ ꯒꯨꯗ ꯂꯛ꯫ ꯃꯔꯨ ꯃꯔꯥꯡ ꯍꯥꯞꯆꯤꯜꯂꯒꯦꯀꯣ꯫ ꯑꯗꯨꯒ ꯑꯂꯨ ꯀꯩꯀꯥꯁꯤꯁꯨ ꯑꯗꯨꯝ ꯍꯥꯞꯆꯤꯟꯈ꯭ꯔꯒꯦ꯫ ꯁꯤꯒ ꯑꯗꯨꯝ ꯉꯧꯔꯒꯦ꯫ ꯑꯩ ꯅꯪꯅ ꯄꯤꯕ ꯉꯥꯗꯣ ꯁꯥꯏꯔꯤ, ꯑꯗꯨꯅ ꯅꯪ ꯉꯥꯡꯉꯣ꯫ ꯑꯂꯨ ꯌꯥꯝ ꯌꯥꯝꯃꯟꯗꯣꯏꯔꯥ ꯈꯪꯗꯦ꯫ ꯌꯥꯔꯦꯗ, ꯑꯗꯨꯝ ꯍꯥꯞꯆꯤꯟꯈ꯭ꯔꯒꯦ꯫ ꯅꯪ ꯍꯌꯦꯡꯒꯤꯅꯦ, ꯁꯤ ꯇꯤꯐꯤꯟꯁꯨ ꯁꯤ ꯑꯗꯨꯝ ꯍꯥꯞꯄꯒꯦꯕꯀꯣ꯫ ꯑꯌꯨꯛ ꯉꯟꯇꯥ ꯑꯩ ꯃꯣꯔꯅꯤꯡ ꯗ꯭ꯌꯨꯇꯤ ꯇꯥꯕꯅꯤꯅ ꯍꯌꯦꯡꯗꯣ ꯑꯩ ꯁꯦꯝꯕ ꯁꯪꯉꯔꯣꯏꯕ꯫ ꯑꯗꯣ ꯅꯪꯒꯤ ꯍꯌꯦꯡ ꯇꯤꯐꯤꯟꯗꯁꯨ ꯉꯥ ꯊꯣꯡꯕ ꯑꯗꯨꯝ ꯍꯥꯞꯄꯤꯔꯒꯦ꯫ ꯍꯌꯦꯡ ꯃꯣꯔꯅꯤꯡꯅꯦ꯫ ꯉꯧꯔꯅꯤ ꯈꯔ ꯉꯥꯏꯍꯥꯛ꯫ ꯑꯩꯅ ꯀꯩꯅꯣꯗꯣ ꯈꯔ ꯊꯥꯛꯈ꯭ꯔꯕꯅꯦ꯫ ꯀꯩꯅꯣ, ꯍꯔꯤꯕꯣꯞꯇꯣ꯫ ꯈꯔ ꯑꯃ ꯌꯥꯎꯔꯤ, ꯍꯣꯔꯦꯟ ꯃꯆꯨ ꯀꯩꯀꯥ ꯊꯥꯛꯄꯗꯣ, ꯏꯁꯤꯡ ꯍꯩꯖꯤꯟꯕꯗꯣ ꯃꯆꯨ ꯀꯩꯀꯥ ꯊꯤꯠꯂꯒ ꯑꯗ ꯍꯥꯞꯄꯅꯦ꯫ ꯌꯥꯔꯦ, ꯉꯥꯏꯍꯥꯛ ꯉꯧꯔꯅꯤ ꯑꯃꯨꯛ꯫ ꯉꯥ ꯍꯥꯞꯆꯤꯜꯂꯒꯦꯕꯀꯣ꯫ ꯍꯥꯞꯆꯤꯜꯂꯣ꯫ ꯁꯤ ꯍꯥꯞꯆꯤꯜꯂꯒ ꯑꯃꯨꯛꯇꯪ ꯁꯨꯃꯥꯏꯅ ꯈꯥꯕꯩꯅ ꯅꯠꯇꯕꯤꯗ ꯄꯥꯏꯔꯒ ꯁꯨꯃꯥꯏꯅ ꯇꯛ ꯂꯥꯎꯅ ꯑꯣꯜꯂꯦꯗꯅ꯫ ꯑꯗꯨꯒ ꯃꯍꯤ ꯑꯗꯨꯝ ꯍꯥꯞꯆꯤꯟꯈ꯭ꯔꯗꯣꯏꯅꯤ꯫ ꯁꯣꯝꯗ ꯃꯍꯤ ꯁꯥꯜꯂꯦ꯫ ꯁꯨꯃꯥꯏꯅ ꯑꯝꯇ ꯑꯣꯜꯂꯣ꯫ ꯍꯥꯎꯔꯅꯤ, ꯍꯥꯎꯔꯅꯤ꯫ ꯆꯥꯛ ꯈꯔ ꯍꯦꯟꯈꯤꯕ꯭ꯔꯥ ꯊꯣꯡꯕꯗ? ꯍꯦꯟꯕꯅꯦ꯫ ꯑꯣꯀꯦ꯫ ꯍꯌꯦꯡ ꯅꯪꯒꯤ ꯇꯤꯐꯤꯟꯒꯤꯗꯣ ꯆꯥꯊꯣꯛꯑꯣ꯫ ꯇꯤꯐꯤꯟꯒꯤ ꯑꯃꯨꯛ ꯊꯣꯡꯗ ꯌꯥꯔꯣꯏ꯫ ꯃꯆꯨꯅꯦ, ꯃꯣꯔꯣꯛꯅꯦ, ꯑꯗꯨꯒ ꯍꯔꯤꯕꯣꯞꯀꯗꯣ ꯍꯩꯖꯤꯜꯂꯒꯦ ꯁꯤꯁꯦ꯫ ꯇꯥꯔꯦ ꯑꯗꯨꯒ꯫ ꯉꯥꯏꯍꯥꯛꯇꯪ ꯁꯨꯃꯥꯏꯅ ꯁꯤ ꯁꯧꯒꯠꯅꯕ ꯃꯍꯤ ꯑꯗꯨꯝ ꯍꯥꯞꯄ ꯌꯥꯔꯦ꯫ ꯄ꯭ꯔꯤꯛ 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 ꯁꯧꯔꯦ꯫ ꯅꯪꯍꯟꯗꯣꯏꯔꯥ, ꯃꯍꯤ ꯂꯥꯡꯍꯟꯗꯣꯏꯔꯥ? ꯃꯍꯤꯔꯣ? ꯑꯗꯨꯝ ꯃꯍꯤ ꯂꯥꯡꯍꯜꯂꯣꯏꯗ, ꯃꯍꯤ ꯑꯗꯨꯝ ꯅꯪ ꯅꯪ ꯂꯥꯎꯅ ꯇꯧꯒꯦ ꯍꯥꯏꯔꯕ? ꯅꯪ ꯅꯪ ꯂꯥꯎꯅ꯫ ꯀꯩꯅꯣꯍꯦ? ꯑꯃ ꯂꯩꯕꯅꯦ꯫ ꯑꯗꯨꯝ ꯂꯩꯌꯦ꯫ ꯀꯩꯅꯣꯗ꯫ ꯃꯍꯤ ꯅꯪ ꯅꯪꯗꯤ ꯂꯥꯎꯔꯣꯏꯍꯦ, ꯃꯍꯤ ꯈꯔꯁꯨ ꯑꯗꯨꯝ ꯌꯥꯎꯅꯤ꯫ ꯑꯣꯀꯦ, ꯑꯣꯀꯦ꯫ ꯅꯪꯅ ꯍꯥꯎꯅꯕ ꯁꯤ ꯂꯧꯒꯦꯔꯣ? ꯍꯣꯏ, ꯑꯗꯨꯝ ꯍꯥꯎꯅꯤ꯫ ꯑꯣꯀꯦ꯫ ꯊꯣꯏꯕꯤ, ꯅꯪ ꯃꯍꯤ ꯁꯧꯔꯦ꯫ ꯃꯍꯤ ꯍꯥꯞꯆꯤꯜꯂꯒꯦꯀꯣ꯫ ꯍꯣꯏ꯫ ꯌꯥꯔꯅꯤ, ꯁꯧꯔꯛꯄꯒ꯫ ꯃꯆꯨꯗꯤ ꯈꯤꯇꯪ, ꯃꯆꯨ ꯈꯛꯇꯪ ꯊꯥꯛ꯫ ꯃꯣꯔꯣꯛ꯫ ꯃꯆꯨ ꯐꯖꯗꯕꯩꯗꯤ ꯀꯩꯝ ꯈꯜꯂꯨꯅꯨꯍꯦ꯫ ꯀꯦꯟꯗꯜ ꯊꯥꯜꯂ ꯆꯥꯔꯁꯦ, ꯃꯩ ꯃꯨꯊꯠꯂꯒ꯫ ꯃꯆꯨꯗꯤ ꯅꯠꯇ꯭ꯔꯥ, ꯃꯤꯠꯀꯤ ꯀꯨꯝꯍꯩꯅꯦꯕ꯫ ꯁꯤ ꯉꯥꯁꯤꯅ ꯀꯩꯅꯣꯒꯤꯔꯣ? ꯃꯣꯔꯣꯛ ꯃꯦꯠꯄꯒꯤ? ꯊꯨꯝ ꯊꯥꯛꯑꯦ꯫ ꯐꯗꯤꯒꯣꯝ ꯐꯪꯗ꯭ꯔꯦꯗ꯫ ꯐꯗꯤꯒꯣꯝ ꯊꯥꯛꯑꯔꯣꯏ, ꯉꯥ ꯊꯣꯡꯕꯗ ꯊꯋꯥꯏ ꯅꯨꯡꯉꯥꯏꯇꯦ꯫ ꯑꯗꯨꯁꯨ, ꯑꯣꯀꯦ꯫ ꯀꯣꯔꯤꯌꯦꯟꯗꯔ ꯄꯥꯎꯗꯔ ꯊꯥꯛꯁꯤꯀꯣ꯫ ꯄꯤꯗꯤꯛ ꯄꯤꯗꯤꯛ, ꯄꯤꯗꯤꯛ ꯄꯤꯗꯤꯛ, ꯄꯤꯗꯤꯛ ꯄꯤꯗꯤꯛ꯫ ꯀꯩꯅꯣ ꯂꯣꯏꯁꯤꯜꯂꯦ꯫ ꯄꯤꯗꯤꯛ ꯄꯤꯗꯤꯛ ꯁꯧꯔꯦ꯫ ꯐꯥꯏꯅꯦꯜꯂꯤ ꯂꯣꯏꯔꯦ꯫ ꯆꯥꯅꯕ ꯇꯧꯔꯁꯤꯀꯣ꯫ ꯐꯗꯤꯒꯣꯝꯗꯤ ꯃꯊꯪꯗ ꯊꯥꯛꯑꯁꯤ꯫ ꯃꯊꯪꯒꯤ ꯑꯃꯨꯛ ꯊꯝꯈ꯭ꯔꯁꯤ꯫ ꯑꯣꯀꯦ꯫ ꯍꯧꯖꯤꯛ ꯃꯊꯦꯜ ꯂꯨꯀꯣꯏ ꯂꯥꯡꯕ ꯂꯣꯏꯔꯦ꯫ ꯁꯤꯗ ꯆꯥꯛ, ꯏꯕꯥꯅꯤꯒꯤ ꯆꯥꯛ ꯂꯩꯔꯦ꯫ ꯍꯧꯖꯤꯛꯀꯤ ꯏꯟꯁꯥꯡꯗꯣ ꯁꯤ ꯂꯩꯖꯔꯦ꯫ ꯁꯤꯅ ꯃꯣꯔꯣꯛ ꯃꯦꯠꯄ, ꯏꯁꯤꯡ꯫ ꯃꯌꯥꯝ, ꯑꯗꯨꯗꯤ ꯑꯩꯈꯣꯏ ꯆꯥꯛ ꯆꯥꯊꯣꯛꯅꯕ ꯇꯧꯈꯤꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝꯒ꯫